ꯍꯞꯇꯥ ꯑꯃ ꯑꯩ ꯆꯠꯅꯤꯡꯉꯤ꯫ ꯋꯥꯔꯤ꯫ ꯑꯣꯀꯦ, ꯌꯦꯡꯉꯁꯤ, ꯋꯥꯔꯤ ꯇꯣꯛꯑꯁꯤ꯫ Pair of linear equation ꯀꯣ, with two variables ꯍꯥꯏꯕ꯫ ꯀꯣ? ꯉꯔꯥꯡꯗꯒꯤ ꯍꯧꯈ꯭ꯔꯦ꯫ ꯑꯗꯣ ꯑꯃꯨꯛꯇꯪꯒ ꯔꯤꯚꯤꯖꯟ ꯇꯧꯔꯝꯁꯤ, ꯅꯣꯏ ꯑꯅꯧꯕ ꯌꯥꯎꯔꯛꯄꯁꯤꯡ꯫ ꯀꯣ? Pair of linear equation. ꯀꯣ? ꯐꯥꯔꯁꯇ ꯑꯩꯈꯣꯏꯅ ꯂꯤꯅꯤꯌꯔ ꯏꯀ꯭ꯋꯦꯁꯟ ꯍꯥꯏꯔꯒꯗꯤ ꯏꯀ꯭ꯋꯦꯁꯟ ꯍꯥꯏꯗꯤ ꯈꯔ ꯈꯪꯉꯦꯀꯣ? ꯑꯜꯖꯦꯕ꯭ꯔꯥꯒꯤ ꯃꯣꯏꯅ ꯑꯜꯖꯦꯕ꯭ꯔꯥꯒꯤ ꯇꯥꯔꯝ ꯃꯌꯥꯝ ꯄꯨꯟꯁꯤꯜꯂꯒ ꯁꯦꯝꯃꯛꯄ ꯑꯗꯨꯗ ꯑꯦꯛꯁꯄ꯭ꯔꯦꯁꯟꯗꯨꯅꯤ ꯏꯀ꯭ꯋꯦꯁꯟ ꯑꯣꯏꯗꯣꯏꯁꯦ꯫ ꯀꯣ? ꯑꯗꯨꯗꯤ twice x plus 2y equal to 4 ꯍꯥꯏꯔꯦꯕ꯫ ꯁꯦ ꯏꯀ꯭ꯋꯦꯁꯟ ꯑꯃꯅꯦꯕ꯫ ꯀꯔꯝꯕ ꯏꯀ꯭ꯋꯦꯁꯟꯅꯣ? ꯂꯤꯅꯤꯌꯔ ꯏꯀ꯭ꯋꯦꯁꯟ ꯀꯣ꯫ ꯂꯤꯅꯤꯌꯔ ꯏꯀ꯭ꯋꯦꯁꯟꯅꯤ꯫ ꯂꯤꯅꯤꯌꯔ ꯏꯀ꯭ꯋꯦꯁꯟꯅꯤ꯫ ꯌꯥꯔꯦꯀꯣ? ꯂꯤꯅꯤꯌꯔ ꯏꯀ꯭ꯋꯦꯁꯟꯁꯤꯗ ꯃꯥꯒꯤ ꯄꯋꯥꯔꯁꯦ, ꯚꯦꯔꯤꯌꯦꯕꯜꯒꯤ ꯄꯋꯥꯔꯁꯦ 1 ꯑꯣꯏꯕꯅꯤꯅ, ꯀꯣ, ꯑꯗꯨꯒꯤꯅꯤ ꯍꯥꯏ, ꯀꯩꯅꯣꯁꯦ ꯃꯥꯅ ꯂꯤꯅꯤꯌꯔ ꯏꯀ꯭ꯋꯦꯁꯟ ꯍꯥꯏꯁꯦ꯫ ꯒ꯭ꯌꯥꯟ ꯇꯥꯅꯤꯀꯣ? ꯂꯤꯅꯤꯌꯔ ꯏꯀ꯭ꯋꯦꯁꯟ ꯍꯥꯏꯗꯤ ꯏꯀ꯭ꯋꯦꯁꯟꯗꯨꯒꯤ ꯃꯥꯒꯤ ꯗꯤꯒ꯭ꯔꯤꯗꯣ 1 ꯑꯣꯏꯒꯗꯧꯕ꯫ ꯗꯤꯒ꯭ꯔꯤ 1 ꯑꯣꯏꯕ means x cube plus twice x plus 1 ꯍꯥꯏꯔꯦ ꯑꯃꯅ꯫ ꯑꯃꯅ x square plus thrice x plus 1 ꯍꯥꯏꯔꯦ꯫ ꯑꯃꯅ x plus ꯀꯣ 2 ꯍꯥꯏꯔꯦ꯫ ꯃꯥꯒꯤ ꯗꯤꯒ꯭ꯔꯤ ꯍꯥꯏꯁꯦ ꯀꯩꯅꯣ ꯑꯗꯨ ꯌꯦꯡꯉꯝꯃꯨꯕ, ꯀ꯭ꯂꯥꯁ 9ꯗ ꯇꯝꯈꯤꯕꯅꯤ, ꯅꯤꯡꯁꯤꯡꯉꯤꯀꯣ? ꯁꯤꯒꯤ ꯏꯀ꯭ꯋꯦꯁꯟꯁꯤꯗ ꯈ꯭ꯋꯥꯏꯗꯒꯤ ꯆꯥꯎꯕ ꯄꯋꯥꯔ ꯀꯅꯥꯅꯣ? 3꯫ ꯁꯤ ꯏꯀ꯭ꯋꯦꯁꯟꯁꯤꯗ ꯈ꯭ꯋꯥꯏ ꯆꯥꯎꯕ ꯄꯋꯥꯔ ꯀꯅꯥꯅꯣ? 2꯫ ꯁꯤ ꯏꯀ꯭ꯋꯦꯁꯟꯁꯤꯗ ꯈ꯭ꯋꯥꯏ ꯆꯥꯎꯕ ꯍꯥꯏꯌꯦꯁ ꯄꯋꯥꯔ 1꯫ ꯁꯤꯒꯤ ꯍꯥꯏꯌꯦꯁ ꯄꯋꯥꯔꯁꯤꯡꯁꯦ ꯃꯥꯒꯤ ꯗꯤꯒ꯭ꯔꯤ ꯑꯣꯏꯒꯅꯦꯕ꯫ ꯑꯗꯨꯒ ꯏꯀ꯭ꯋꯦꯁꯟꯁꯤꯒꯤ ꯗꯤꯒ꯭ꯔꯤ 1 ꯑꯣꯏꯕ ꯏꯀ꯭ꯋꯦꯁꯟꯗꯣ ꯑꯩꯈꯣꯏꯅ ꯂꯤꯅꯤꯌꯔ ꯏꯀ꯭ꯋꯦꯁꯟ ꯀꯧꯋꯦ꯫ ꯀꯣ? ꯑꯗꯣ ꯅꯣꯏ ꯏꯀ꯭ꯋꯦꯁꯟꯁꯤꯗ ꯀꯩꯅꯣꯗ ꯍꯥꯏꯗꯣ ꯄꯤꯌꯥꯔ ꯑꯣꯐ ꯍꯥꯏꯕꯅꯦꯕ꯫ ꯀꯣ? Pair of linear equation. ꯀꯣ? Pair of linear equation. Pair ꯍꯥꯏꯗꯤ ꯑꯅꯤ ꯅꯠꯇ꯭ꯔꯣ? ꯑꯅꯤ ꯁꯦ ꯁꯤꯗ ꯑꯃꯨꯛ ꯂꯧꯁꯤꯜꯂꯁꯤ, 3x plus twice y equal to 5 ꯍꯥꯏꯁꯤꯅꯤ꯫ Pair of linear equation. ꯐꯪꯁꯟ꯫ ꯁꯤꯐꯥꯎꯗꯤ ꯌꯥꯔꯦ ꯅꯠꯇ꯭ꯔꯥ? ꯁꯤꯗ with two variables ꯍꯥꯏꯕ꯫ With two variables. ꯁꯤ with two variables ꯍꯥꯏꯕꯅꯤꯅ ꯁꯤꯒꯤ variables ꯑꯅꯤ x ꯀ y ꯒ ꯌꯥꯅꯤ꯫ ꯁꯤꯒꯤ ꯚꯦꯂꯨ ꯑꯩꯈꯣꯏ ꯄꯨꯊꯣꯛꯀꯗꯧꯕ꯫ ꯀꯣ, ꯚꯦꯂꯨ ꯄꯨꯊꯣꯛꯄꯁꯤꯗ ꯁꯦꯡꯅ ꯁꯤꯒꯤ ꯆꯦꯞꯇꯔꯁꯤꯗ ꯑꯩꯈꯣꯏꯅ ꯂꯥꯛꯏꯁꯦ ꯒ꯭ꯔꯥꯐ ꯌꯦꯛꯑꯒ ꯚꯦꯂꯨꯁꯦ ꯄꯨꯊꯣꯛꯀꯗꯧꯕꯅꯦꯕ꯫ ꯑꯗ ꯃꯊꯛꯇ ꯏꯔꯤꯁꯤ ꯎꯔꯝꯃꯔꯣꯏ꯫ ꯀꯣ, ꯒ꯭ꯔꯥꯐ ꯌꯦꯛꯑꯒ ꯚꯦꯂꯨꯁꯦ ꯄꯨꯊꯣꯛꯀꯗꯧꯕꯅꯦ꯫ ꯒ꯭ꯔꯥꯐ ꯌꯦꯛꯄꯁꯤꯗ ꯃꯤꯟꯁ ꯁꯤ x axis, y axis꯫ ꯀꯣ, x axis, y axisꯇ ꯑꯩꯈꯣꯏꯅ ꯒ꯭ꯔꯥꯐꯁꯦ ꯑꯩꯈꯣꯏꯅ ꯀ꯭ꯂꯥꯁ 9 ꯇꯝꯈꯤꯕꯗꯣ, ꯁꯤꯒꯤ ꯒ꯭ꯔꯥꯐ ꯑꯃ ꯌꯦꯛꯀꯅꯤ, ꯅꯠꯇ꯭ꯔꯥ? ꯁꯤꯒꯤ ꯑꯃ ꯌꯦꯛꯀꯅꯤ꯫ ꯌꯦꯛꯀꯗꯕ ꯒ꯭ꯔꯥꯐꯁꯦ, ꯁꯤ ꯒ꯭ꯔꯥꯐꯁꯤꯅ ꯁꯨꯃꯥꯏꯅ ꯇꯥꯔꯦ ꯈꯜꯂꯣ, ꯁꯤ ꯒ꯭ꯔꯥꯐꯁꯤꯅ ꯑꯃꯨꯛ ꯁꯨꯃꯥꯏꯅ ꯇꯥꯁꯤꯟꯈ꯭ꯔꯦ ꯈꯜꯂꯣ꯫ ꯁꯤ ꯑꯩꯈꯣꯏꯅ ꯄꯦꯔꯦꯂꯦꯜ ꯑꯣꯏꯕ ꯍꯥꯏꯅ ꯀꯧꯅꯦꯕ꯫ ꯌꯥꯔꯦꯀꯣ? ꯄꯦꯔꯦꯂꯦꯜ ꯑꯣꯏꯕ, ꯃꯥꯒꯤ ꯚꯦꯂꯨ ꯂꯩꯔꯔꯣꯏ꯫ ꯀꯣ? ꯑꯇꯣꯞꯄ ꯑꯃꯅ, ꯒ꯭ꯔꯥꯐ ꯑꯃꯅ, ꯁꯦ, ꯁꯄꯣꯁ, ꯁꯨꯃꯥꯏꯅ ꯂꯩꯔꯀꯥꯟꯁꯤꯗ, ꯁꯤ ꯒ꯭ꯔꯥꯐ ꯑꯃ ꯏꯀ꯭ꯋꯦꯁꯟ 1ꯒꯤ ꯑꯣꯏꯔꯁꯤ, ꯒ꯭ꯔꯥꯐ ꯑꯃꯅ ꯏꯀ꯭ꯋꯦꯁꯟ 2ꯒꯤ ꯑꯣꯏꯔꯁꯤ꯫ ꯁꯤꯗ ꯀꯛꯅꯕ꯭ꯔꯥ? ꯁꯤ ꯀꯛꯅꯕꯁꯤꯅ ꯏꯟꯇꯔꯁꯦꯛꯇꯤꯡ ꯇꯧꯕ ꯀꯧꯋꯦꯕ꯫ ꯀꯣ? ꯑꯣꯀꯦ? ꯁꯤꯅ ꯃꯥꯒꯤ ꯚꯦꯂꯨ ꯐꯪꯗꯣꯏꯅꯦꯕ꯫ ꯁꯄꯣꯁ ꯁꯤꯗ ꯚꯦꯂꯨꯁꯦ, ꯀꯣ, 5ꯀ 4ꯒꯅꯤ ꯈꯜꯂꯁꯤ꯫ 5ꯁꯦ ꯀꯅꯥꯒꯤ ꯚꯦꯂꯨ ꯑꯣꯏꯔꯅꯤ? Xꯀꯤ꯫ 4ꯁꯦ ꯀꯅꯥꯒꯤ? Yꯒꯤ꯫ ꯍꯥꯏꯀꯣ? ꯑꯗꯨꯗꯤ ꯑꯃꯒ ꯋꯥꯠꯂꯤ, ꯒ꯭ꯔꯥꯐ ꯃꯈꯜ ꯑꯃꯒ꯫ ꯒ꯭ꯔꯥꯐ ꯃꯈꯜ ꯑꯃꯅ ꯀꯃꯥꯏꯅꯅꯣ? ꯁꯤꯒꯤ ꯀꯥꯔꯇꯦꯁꯤꯌꯟ ꯄ꯭ꯂꯦꯟꯁꯤꯗ ꯏꯀ꯭ꯋꯦꯁꯟ ꯅꯝꯕꯔ 1ꯒꯤ ꯒ꯭ꯔꯥꯐ ꯀꯣ, ꯑꯇꯣꯞꯄ ꯒ꯭ꯔꯥꯐ ꯑꯃꯁꯨ ꯑꯁꯤ ꯃꯊꯛꯁꯤꯗ ꯑꯣꯚꯔꯂꯦꯞ ꯇꯧꯁꯤꯟꯕ, ꯑꯣꯚꯔꯂꯦꯞ ꯇꯧꯁꯤꯟꯕ ꯆꯞ ꯃꯥꯟꯅꯅ꯫ ꯀꯣ, ꯑꯗꯨ ꯃꯈꯜ ꯒ꯭ꯔꯥꯐ꯫ ꯁꯤꯁꯨ ꯃꯥꯒꯤ ꯁꯣꯂꯨꯁꯟ ꯂꯩ ꯍꯥꯏꯗꯣꯏꯅꯦ꯫ ꯁꯣꯂꯨꯁꯟꯁꯦ ꯃꯥꯒꯤꯗꯤ ꯑꯗꯨꯛꯀꯤ ꯃꯇꯤꯛ ꯌꯥꯝꯈ꯭ꯔꯦ꯫ ꯀꯣ, ꯏꯟꯐꯤꯅꯥꯏꯠꯂꯤ ꯃꯦꯅꯤ ꯁꯣꯂꯨꯁꯟ ꯍꯥꯏꯔꯅꯤ꯫ ꯁꯤꯒꯤ ꯀꯛꯅꯕ ꯄꯣꯏꯟ ꯑꯃꯈꯛ ꯀꯛꯅꯕꯁꯦ ꯑꯩꯈꯣꯏꯅ ꯁꯣꯂꯨꯁꯟ ꯑꯃ ꯂꯩ ꯍꯥꯏꯗꯣꯏꯅꯦꯕ꯫ ꯁꯤꯗꯤ ꯃꯌꯥꯝ ꯀꯛꯀꯗ꯭ꯔꯥ? ꯃꯁꯤꯡ ꯊꯤꯕ ꯃꯈꯩ꯫ ꯑꯗꯨ ꯁꯤꯅ ꯑꯩꯈꯣꯏꯅ ꯃꯥꯒꯤ ꯁꯣꯂꯨꯁꯟꯁꯦ ꯃꯌꯥꯝ ꯑꯃ ꯂꯩ ꯍꯥꯏꯔꯅꯤ꯫ ꯏꯪꯂꯤꯁꯇ ꯍꯥꯏꯔꯒꯅ ꯏꯟꯐꯥꯏꯅꯥꯏꯠꯂꯤ ꯃꯦꯅꯤ ꯁꯣꯂꯨꯁꯟ ꯍꯥꯏꯔꯅꯤ꯫ ꯁꯤꯅ ꯌꯨꯅꯤꯛ ꯁꯣꯂꯨꯁꯟ ꯍꯥꯏꯒꯅꯦꯕ ꯀꯣ꯫ ꯁꯤꯅ ꯁꯣꯂꯨꯁꯟ ꯂꯩꯇꯕ ꯄꯦꯔꯦꯂꯦꯜ꯫ ꯌꯥꯅꯤꯀꯣ? ꯑꯗꯨ ꯅꯣꯏꯒꯤ ꯑꯍꯥꯟꯕ ꯁꯤꯒꯤ ꯆꯦꯞꯇꯔ 14.1ꯁꯦ, ꯁꯤꯗ ꯍꯥꯏꯔꯤꯁꯤꯅ ꯀꯩꯅꯣ ꯍꯥꯏꯀꯥꯟꯗ, ꯍꯧꯖꯤꯛꯀꯤ ꯒ꯭ꯔꯥꯐꯇꯣ ꯌꯦꯛꯇꯕꯗ, ꯀꯣ, ꯒ꯭ꯔꯥꯐ ꯁꯨꯡꯌꯦꯛ ꯌꯦꯛꯇꯅ, ꯒ꯭ꯔꯥꯐꯁꯦ ꯀꯔꯤ ꯑꯣꯏꯒꯗꯒꯦꯗ ꯍꯥꯏꯌꯣ꯫ ꯀꯩꯗꯧꯔꯒ? ꯀꯝꯄꯦꯔꯤꯖꯟ ꯑꯣꯐ ꯀꯣꯏꯐꯤꯁꯤꯌꯦꯟ꯫ ꯀꯣꯏꯐꯤꯁꯤꯌꯦꯟꯁꯤꯡ ꯀꯝꯄꯦꯌꯔ ꯇꯧꯔꯀꯥꯟꯗ ꯒ꯭ꯔꯥꯐꯇꯣ ꯀꯔꯝꯕ ꯃꯈꯜ ꯒ꯭ꯔꯥꯐ ꯑꯣꯏꯗꯣꯏꯅꯣ ꯍꯥꯏꯌꯣ ꯍꯥꯏ꯫ ꯌꯥꯅꯤꯀꯣ? ꯀꯝꯄꯦꯔꯤꯖꯟ ꯑꯣꯐ ꯀꯣꯏꯐꯤꯁꯤꯌꯦꯟ ꯍꯥꯏꯔꯒꯗꯤ ꯁꯤꯒꯤ ꯏꯀ꯭ꯋꯦꯁꯟ 1ꯁꯤꯒꯤ, ꯏꯀ꯭ꯋꯦꯁꯟ ꯅꯝꯕꯔ 2ꯁꯤꯒꯤ ꯀꯣꯏꯐꯤꯁꯤꯌꯦꯟ ꯂꯩꯒꯅꯤ꯫ ꯏꯀ꯭ꯋꯦꯁꯟ ꯅꯝꯕꯔ 1ꯁꯤꯒꯤ ꯑꯦꯛꯁꯀꯤ ꯀꯣꯏꯐꯤꯁꯤꯌꯦꯟ ꯀꯌꯥꯅꯣ? 2ꯅꯤ꯫ ꯋꯥꯏ ꯀꯣꯏꯐꯤꯁꯤꯌꯦꯟ 2ꯅꯤ꯫ ꯑꯗꯨꯒ ꯁꯤꯁꯨ ꯀꯣꯏꯐꯤꯁꯤꯌꯦꯟ ꯑꯃꯅꯤ꯫ ꯌꯥꯀꯣ? ꯁꯨꯃꯥꯏꯅ꯫ ꯁꯤꯅ, ꯁꯤꯁꯨ ꯀꯣꯏꯐꯤꯁꯤꯌꯦꯟ ꯅꯠꯇꯦ꯫ ꯌꯥꯀꯣ? ꯁꯤ ꯑꯩꯈꯣꯏ ꯀꯃꯥꯏꯅ ꯂꯧꯒꯦ ꯍꯥꯏ ꯀꯥꯟꯗ, ꯁꯤꯒꯤ ꯚꯦꯂꯨꯁꯤꯅ A1 ꯂꯧꯒꯅꯤ, ꯁꯤꯅ B1 ꯂꯧꯒꯅꯤ, ꯁꯤꯅ C1 ꯀꯣ꯫ A2, B2, C2꯫ ꯃꯨꯟꯅ ꯌꯦꯡꯉꯨꯀꯣ꯫ ꯁꯤꯁꯤꯡꯁꯦ ꯑꯩꯈꯣꯏꯅ A1, B1, C1, A2, B2, C2 ꯍꯥꯏꯅ ꯂꯧꯅꯦꯕ ꯁꯨꯃꯥꯏꯅ ꯀꯣ꯫ ꯑꯣꯀꯦ꯫ ꯑꯗꯨꯅ ꯍꯣꯔꯦꯟ ꯁꯤꯗ A1 by A2ꯁꯦ does not equal to B1 by B2ꯁꯦ ꯑꯣꯏꯔꯒꯗꯤ, ꯃꯥꯁꯦ ꯁꯤ ꯒ꯭ꯔꯥꯐꯀꯤ ꯃꯥꯒꯤ ꯀꯩꯅꯣꯁꯦ, ꯑꯩꯈꯣꯏꯅ ꯍꯥꯏꯗꯣꯏꯁꯦ ꯏꯟꯇꯔꯁꯦꯛ ꯇꯧꯋꯦ ꯍꯥꯏꯗꯣꯏꯅꯦꯕ ꯀꯣ꯫ Intersect at a point ꯀꯣ꯫ ꯄꯣꯏꯟ ꯑꯃꯗ ꯏꯟꯇꯔꯁꯦꯛ ꯇꯧꯋꯦ ꯍꯥꯏꯗꯣꯏꯅꯦꯕ꯫ ꯍꯥꯏꯕꯗꯤ ꯃꯥꯗꯣ ꯌꯨꯅꯤꯛ ꯁꯣꯂꯨꯁꯟ ꯂꯩ ꯍꯥꯏꯕ꯫ ꯌꯨꯅꯤꯛ ꯁꯣꯂꯨꯁꯟ꯫ ꯒ꯭ꯌꯥꯟ ꯇꯥꯏꯀꯣ? ꯁꯤꯒꯤ ꯐꯣꯝꯁꯤꯗ ꯐꯪꯉꯕ, ꯑꯗꯨꯗꯤ ꯃꯥꯏ ꯒ꯭ꯔꯥꯐꯇꯣ ꯁꯨꯃꯥꯏꯅ ꯂꯩꯒꯅꯦꯕ꯫ ꯁꯤ ꯒ꯭ꯔꯥꯐ ꯑꯃ ꯂꯩꯔꯦ, ꯃꯊꯪꯗ ꯀꯛꯑꯦ ꯈꯜꯂꯣ꯫ ꯏꯟꯇꯔꯁꯦꯛ ꯑꯦꯠ ꯑꯦ ꯄꯣꯏꯟ ꯀꯣ, ꯑꯗꯨꯒ ꯃꯥꯒꯤ ꯚꯦꯂꯨꯗꯤ ꯌꯨꯅꯤꯛ ꯁꯣꯂꯨꯁꯟ, ꯁꯣꯂꯨꯁꯟ ꯑꯃꯈꯛ ꯑꯩꯈꯣꯏꯗ ꯐꯪꯒꯅꯦꯕꯀꯣ꯫ ꯑꯗꯨ ꯂꯩꯔꯦ꯫ ꯑꯗꯩꯗꯤ ꯑꯃꯅ A1 by A2ꯁꯦ equal to B1 by B2ꯁꯦ ꯃꯥꯟꯅꯔꯕ꯫ A1 by A2ꯁꯦ ꯃꯥꯟꯅꯔꯕ, B1 B2ꯁꯤꯒ꯫ ꯑꯗꯨꯒ does not equal to C1 by C2ꯁꯦ ꯑꯣꯏꯔꯕ꯫ ꯑꯗꯨ ꯑꯣꯏꯇꯥꯔꯗꯤ ꯁꯤꯁꯦ ꯉꯁꯥꯏꯒꯤ ꯄꯦꯔꯦꯂꯦꯜ ꯑꯣꯏꯕꯗꯣ ꯀꯣ, ꯅꯣ ꯁꯣꯂꯨꯁꯟ ꯑꯣꯏꯕ꯫ ꯅꯪꯒꯤ ꯒ꯭ꯔꯥꯐ ꯑꯅꯤꯗꯣ, ꯁꯣꯔꯤ, ꯄꯦꯔꯦꯂꯦꯜ ꯑꯣꯏꯔꯅꯤ꯫ ꯑꯗꯨꯒ ꯃꯥꯒꯤ ꯀꯩꯅꯣꯁꯤꯅ ꯁꯤꯗ ꯌꯨꯅꯤꯛ ꯁꯣꯂꯨꯁꯟ ꯍꯥꯏꯁꯦ, ꯁꯤ ꯑꯩꯈꯣꯏꯅ ꯅꯣ ꯁꯣꯂꯨꯁꯟ ꯂꯥꯛꯑꯅꯤ꯫ ꯍꯥꯏꯗꯤ ꯒ꯭ꯔꯥꯐ ꯑꯅꯤꯗꯣ ꯌꯦꯛꯑꯒ ꯑꯩꯈꯣꯏꯅ ꯁꯣꯂꯨꯁꯟ ꯄꯨꯊꯣꯛꯀꯗꯧꯕꯗꯣ ꯀꯛꯅꯗ꯭ꯔꯕꯅꯤꯅ ꯁꯣꯂꯨꯁꯟ ꯑꯝꯇ ꯐꯪꯉꯔꯣꯏ꯫ ꯄꯦꯔꯦꯂꯦꯜ ꯀꯣ꯫ Last one, A1 by A2 equal to B1 by B2 equal to C1, overlapping ꯇꯧꯕ, ꯑꯣꯚꯔꯂꯦꯄꯤꯡ ꯀꯣ꯫ ꯁꯤꯗ ꯃꯦꯅꯤ ꯁꯣꯂꯨꯁꯟ ꯂꯩꯒꯗꯧꯕ꯫ ꯌꯥꯔꯕ꯭ꯔꯥ? ꯌꯥꯅꯤꯀꯣ? ꯁꯤꯒꯤ ꯃꯦꯊꯠꯁꯤꯅ ꯑꯩꯈꯣꯏꯅ ꯀꯣ, comparing by coefficient, ratio comparison ꯀꯣ, of the coefficient, ꯀꯣꯏꯐꯤꯁꯤꯌꯦꯟꯠꯁꯤꯡꯗꯨꯒꯤ ꯃꯥꯒꯤ ꯔꯦꯁꯤꯌꯣꯗꯣ ꯀꯝꯄꯦꯌꯔ ꯇꯧꯕ꯫ ꯔꯦꯁꯤꯌꯣ ꯍꯥꯏꯗꯤ ꯁꯤ A1 by A2 ꯍꯥꯏꯁꯤ ꯔꯦꯁꯤꯌꯣꯅꯤ, ꯁꯤ ꯔꯦꯁꯤꯌꯣꯅꯤ꯫ ꯀꯝꯄꯦꯌꯔ ꯇꯧꯔꯀꯥꯟꯗ ꯃꯥꯟꯅꯕ ꯃꯥꯟꯅꯗꯕꯁꯤ ꯌꯦꯡꯀꯥꯟꯗ ꯁꯤꯒꯤ ꯀꯩꯅꯣꯁꯦ, ꯃꯥꯒꯤ ꯄ꯭ꯔꯣꯄꯔꯇꯤꯁꯦ ꯑꯩꯈꯣꯏꯅ ꯍꯥꯏꯒꯗ꯭ꯔꯥ? ꯒ꯭ꯌꯥꯟ ꯇꯥꯔꯤꯕ꯭ꯔꯥ? ꯁ꯭ꯋꯥꯏꯐꯥꯎ ꯎꯕ꯭ꯔꯥ? ꯑꯣꯀꯦ, ꯌꯥꯔꯦ꯫ ꯁꯤꯟꯖꯤꯜꯂꯣꯏꯗ꯭ꯔꯣ? ꯌꯥꯔꯦ, ꯑꯗꯨꯗꯤ ꯃꯨꯊꯠꯂꯒꯦ꯫ ꯑꯣꯀꯦ꯫ ꯍꯣꯏ, ꯑꯗꯨꯗꯤ ꯑꯩꯈꯣꯏ ꯑꯦꯛꯁꯔꯁꯥꯏꯁ 4.1ꯗ ꯆꯠꯂꯁꯤ꯫ ꯑꯦꯛꯁꯔꯁꯥꯏꯁ 4.1ꯗ ꯀ꯭ꯋꯦꯁꯆꯟ ꯅꯝꯕꯔ 1ꯒꯤ ꯔꯣꯃꯥꯟ ꯅꯝꯕꯔ 1 ꯂꯥꯛꯑꯣ꯫ ꯀ꯭ꯋꯦꯁꯆꯟ ꯅꯝꯕꯔ 1ꯒꯤ ꯔꯣꯃꯥꯟ ꯅꯝꯕꯔ 1꯫ ꯀ꯭ꯋꯦꯁꯆꯟ ꯅꯝꯕꯔ 1ꯗ ꯍꯥꯏꯁꯦ, comparing the ratio of coefficient, find out whether the lines ꯀꯣ, representing the following pair of linear equation intersect at a point ꯅꯠꯇ꯭ꯔꯒꯅ are parallel ꯅꯠꯇ꯭ꯔꯒꯅ or coincident ꯀꯣ, ꯁꯤ ꯑꯣꯏ ꯍꯥꯏꯅ ꯄꯨꯊꯣꯛꯎ ꯍꯥꯏꯕꯀꯣ꯫ ꯑꯗꯨꯗꯤ ꯀ꯭ꯋꯦꯁꯆꯟ ꯅꯝꯕꯔ 1, ꯔꯣꯃꯥꯟ ꯅꯝꯕꯔ 1 ꯌꯦꯡꯁꯦ꯫ 5x plus 2y Twice x plus twice y minus 5 equal to 0. ꯁꯤꯃ ꯂꯩꯔꯦꯀꯣ꯫ 4x minus thrice y, 4x minus thrice y, ꯑꯗꯨꯒ plus 2, plus 2 equal to 0. ꯀ꯭ꯋꯦꯁꯟꯗ ꯍꯥꯏꯁꯤꯗꯤ ꯒ꯭ꯌꯥꯟ ꯇꯥꯔꯕ꯭ꯔꯥ? ꯀ꯭ꯋꯦꯁꯟꯗ ꯍꯥꯏꯔꯤꯁꯤ ꯁꯤꯒꯤ ꯄꯤꯔꯤꯕ ꯏꯀ꯭ꯋꯦꯁꯟ ꯑꯅꯤꯁꯦ ꯀꯣ, ꯁꯤꯒꯤ ꯒꯤꯚꯟ ꯇꯨ ꯏꯀ꯭ꯋꯦꯁꯟꯁꯤꯅ ꯃꯥꯅ ꯍꯣꯔꯦꯟ ꯌꯦꯛꯀꯗꯧꯔꯤꯕ ꯒ꯭ꯔꯥꯐꯇꯣ ꯀꯣ, ꯑꯗꯨꯅ ꯔꯤꯄ꯭ꯔꯖꯦꯟ ꯀꯩꯅꯣ ꯇꯧꯗꯣꯏꯁꯦ, ꯏꯟꯇꯔꯁꯦꯛꯁꯟ ꯇꯧꯕ ꯑꯣꯏꯗꯣꯏꯔꯥ, ꯄꯦꯔꯦꯂꯦꯜ ꯑꯣꯏꯗꯣꯏꯔꯥ, ꯅꯠꯇ꯭ꯔꯒꯅ ꯀꯣ ꯑꯣꯚꯔꯂꯦꯄꯤꯡ꯫ ꯑꯣꯚꯔꯂꯦꯄꯤꯡꯁꯦ ꯃꯥꯅ ꯀꯩꯅꯣꯁꯨ ꯍꯥꯏ, ꯑꯩꯈꯣꯏꯒꯤ ꯀꯣꯏꯟꯁꯤꯗꯦꯟ ꯂꯥꯏꯟꯁꯨ ꯍꯥꯏ ꯀꯣ꯫ ꯀꯣꯏꯟꯁꯤꯗꯦꯟ ꯂꯥꯏꯟ ꯑꯣꯏꯗꯣꯏꯔꯥ ꯅꯠꯇ꯭ꯔꯒꯅ ꯑꯣꯚꯔꯂꯦꯄꯤꯡ ꯑꯣꯏꯗꯣꯏꯔꯥ ꯌꯦꯡꯉꯣ ꯍꯥꯏꯕ꯫ ꯀꯩꯗꯧꯔꯒ? ꯕꯥꯏ ꯀꯝꯄꯤꯌꯥꯔꯤꯡ ꯀꯣ ꯔꯦꯁꯤꯑꯣ ꯑꯣꯐ ꯀꯣஎꯐꯤꯁꯤꯌꯦꯟ꯫ ꯒ꯭ꯌꯥꯟ ꯇꯥꯅꯤꯀꯣ? ꯂꯣꯌꯥ ꯒ꯭ꯌꯥꯟ ꯇꯥꯅꯤꯀꯣ? ꯑꯩꯈꯣꯏꯅ by comparing ratio of coefficient ꯍꯥꯏꯔꯒꯗꯤ, ꯏꯍꯥꯟ ꯍꯥꯟꯕꯗ ꯑꯩꯈꯣꯏꯅ ꯂꯧꯗꯣꯏꯁꯦ ꯁꯣꯂꯨꯁꯟꯗꯀꯣ, ꯌꯥꯔ? ꯑꯅꯤꯁꯦ ꯅꯪꯅ ꯏꯀ꯭ꯋꯦꯁꯟ 1 ꯑꯦꯟ 2 ꯍꯥꯏꯅ ꯄꯤꯔꯝꯕꯁꯨ ꯌꯥꯏ, ꯄꯤꯗꯕꯁꯨ ꯌꯥꯏ꯫ ꯐ꯭ꯔꯣꯝ 1 ꯑꯦꯟ 2 ꯍꯥꯏꯅ ꯄꯤꯔꯁꯨ ꯌꯥꯏ꯫ ꯈꯔ ꯍꯦꯟꯅ ꯒ꯭ꯌꯥꯟ ꯇꯥꯅꯕ ꯐ꯭ꯔꯣꯝ 1, ꯀ꯭ꯋꯦꯁꯟ ꯅꯝꯕꯔ 1ꯗꯒꯤ a1 equal to 3, b1 equal to 2, c1 equal to minus 5. Very good. ꯈꯔ ꯂꯩꯔꯦ꯫ ꯑꯗꯨꯗꯤ ꯑꯃꯨꯛ ꯌꯦꯡꯉꯣ, a2ꯗꯤ 4, b2ꯗꯤ ꯃꯥꯏꯅꯁ 3, c2ꯗꯤ 2 ꯀꯣ꯫ ꯁꯤ ꯂꯧꯊꯣꯛꯑꯦ꯫ ꯁꯤ ꯐ꯭ꯔꯣꯝ 1 ꯑꯦꯟ 2 ꯍꯥꯏꯁꯤꯗ ꯑꯅꯤꯃꯛ ꯂꯧꯔꯕꯅꯤꯅꯀꯣ꯫ ꯁꯤꯅ 1ꯗꯒꯤ, ꯁꯤꯅ 2ꯗꯒꯤ꯫ ꯌꯥꯔꯦꯀꯣ? Then, ꯑꯗꯨꯗꯤ now comparing ꯇꯧꯔꯁꯤ꯫ ꯀꯝꯄꯤꯌꯔꯤꯡ ꯀꯣ, the ratio of coefficient ꯍꯥꯏꯕꯅꯦꯕ꯫ ꯔꯦꯁꯤꯑꯣ ꯑꯣꯐ ꯀꯣஎꯐꯤꯁꯤꯌꯦꯟ ꯍꯥꯏꯕꯗꯤ a1 ꯕꯥꯏ a2꯫ ꯁꯤ ꯀꯅꯥ ꯑꯣꯏꯔꯦ? 3 ꯕꯥꯏ 4꯫ ꯁꯤ ꯂꯩꯔꯦ꯫ V1 ꯕꯥꯏ V2ꯗꯤ ꯀꯅꯥ ꯑꯣꯏꯔꯅꯤ? 2 ꯕꯥꯏ ꯃꯥꯏꯅꯁ 3 ꯀꯣ꯫ C1 ꯕꯥꯏ C2ꯗꯤ ꯃꯥꯏꯅꯁ 5 ꯕꯥꯏ 2꯫ ꯑꯗꯨꯗꯤ ꯁꯤꯗꯒꯤ ꯑꯩꯈꯣꯏꯅ ꯈꯪꯉꯦ, ꯀꯩ ꯈꯪꯉꯦ? A1 ꯕꯥꯏ A2ꯁꯦ V1 ꯕꯥꯏ V2ꯒ ꯀꯣ, ꯃꯥꯟꯅꯗ꯭ꯔꯦꯀꯣ? ꯃꯥꯟꯅꯗꯕꯅꯤꯅ ꯉꯁꯥꯏꯒꯤ ꯑꯍꯥꯟꯕꯒꯤ ꯄꯣꯏꯟꯠꯇꯨ ꯂꯥꯛꯑꯅꯤ꯫ ꯁꯤꯟꯁ A1 ꯕꯥꯏ A2ꯁꯦ does not equal to V1 by V2꯫ ꯁꯤ ꯃꯥꯟꯅꯗ꯭ꯔꯦ꯫ ꯁꯤ ꯃꯥꯟꯅꯗꯕꯗꯒꯤ ꯀꯣ, ꯀꯔꯤꯕ? ꯃꯥꯅ ꯉꯁꯥꯏ ꯄꯨꯊꯣꯛ ꯍꯥꯏꯗꯣ ꯀꯩꯅꯣ? ꯂꯥꯏꯟ ꯑꯅꯤꯗ ꯏꯟꯇꯔꯁꯦꯛ ꯑꯣꯏꯕ ꯑꯣꯏꯗꯕ ꯌꯦꯡꯉꯣ ꯍꯥꯏꯕꯅꯦꯕꯀꯣ꯫ ꯑꯗꯨꯗꯤ the two lines, ꯀꯅꯥꯒꯤ ꯇꯨ ꯂꯥꯏꯟꯁꯅꯣ? ꯑꯣꯐ ꯒꯤꯚꯟ, ꯑꯄꯤꯕꯀꯣ, pair of linear equation, linear equation. The two lines, line ꯑꯅꯤ ꯀꯅꯥꯒꯤ? Given pair of linear equation. ꯁꯤꯗ ꯄꯤꯔꯝꯃꯤꯕ ꯄꯤꯌꯥꯔ ꯑꯣꯐ ꯂꯤꯅꯤꯌꯔ ꯏꯀ꯭ꯋꯦꯁꯟꯒꯤ ꯁꯤꯒꯤ ꯇꯨ ꯂꯥꯏꯟꯁꯦ ꯀꯩꯗꯧꯔꯅꯤ? ꯏꯟꯇꯔꯁꯦꯛ ꯇꯧꯔꯅꯦꯕ ꯀꯣ꯫ ꯏꯟꯇꯔꯁꯦꯛ ꯀꯛꯅꯩ ꯍꯥꯏꯔꯦ꯫ ꯀꯗꯥꯏꯗ? At a point. ꯌꯥꯕ꯭ꯔꯥ? ꯒ꯭ꯌꯥꯟ ꯇꯥꯗꯕ ꯌꯥꯎꯕ꯭ꯔꯥ? ꯂꯨꯗꯦꯀꯣ? ꯌꯥꯝ ꯂꯥꯏꯈ꯭ꯔꯦ꯫ ꯁꯤꯗꯩ ꯍꯦꯟꯅ ꯂꯥꯏꯕ ꯀꯔꯤꯝ ꯂꯩꯇꯦ ꯑꯇꯣꯞꯄ꯫ ꯑꯣꯀꯦ꯫ ꯁꯤꯟꯖꯤꯟꯒꯦ, ꯒ꯭ꯔꯣ ꯒ꯭ꯔꯣ ꯈꯣꯠꯆꯤꯜꯂꯣ ꯑꯝꯇꯪ ꯈꯔ ꯊꯨꯅ꯫ ꯈꯤꯇꯪ ꯊꯨꯅ ꯆꯠꯅꯕꯅꯦ꯫ ꯔꯣꯃꯥꯟ ꯅꯝꯕꯔ ꯂꯣꯏ ꯂꯣꯏꯅ ꯍꯣꯠꯂꯣꯏꯁꯤꯀꯣ꯫ ꯑꯅꯤꯒꯨꯝꯕ ꯍꯣꯠꯂꯒ ꯅꯦꯛꯁ ꯀ꯭ꯋꯦꯁꯆꯟ ꯑꯃꯨꯛ ꯂꯧꯗꯕ꯫ ꯑꯗꯨꯒ ꯑꯇꯩ ꯑꯋꯥꯠꯄꯗꯣ ꯅꯣꯏ ꯌꯨꯝꯗ ꯍꯣꯠꯀꯗꯧꯕ꯫ ꯑꯗꯨꯒ ꯑꯃꯅ ꯅꯣꯏ ꯌꯨꯝꯗ ꯑꯩꯅ ꯍꯥꯏꯗꯣꯏꯁꯦ, ꯇ꯭ꯌꯨꯇꯔ ꯊꯝꯃꯣ꯫ ꯅꯠꯇ꯭ꯔꯒꯅ ꯅꯣꯏꯒꯤ ꯗꯗꯥ ꯍꯣꯏ, ꯆꯤꯆꯦ ꯍꯣꯏ ꯍꯥꯟꯅ ꯇꯝꯈꯤꯕꯁꯤꯡꯗꯣ ꯃꯣꯏꯗꯒꯤ ꯑꯃꯟꯕ ꯂꯩꯔꯁꯨ ꯂꯧꯁꯤꯜꯂꯨ꯫ ꯍꯥꯏꯗꯤ ꯇ꯭ꯋꯤꯇꯔꯗ ꯌꯦꯡꯉꯒ ꯑꯪꯀ ꯍꯣꯠꯂꯤ ꯀꯥꯏꯅ ꯑꯗꯨꯒꯤ ꯀꯔꯤꯝ ꯈꯜꯂꯨꯅꯨꯕ, ꯒꯥꯏꯗꯅꯦꯕ꯫ ꯅꯪ ꯌꯨꯝꯗ ꯍꯣꯠꯂꯛꯄꯗꯨꯗ ꯈꯪꯗꯕꯒꯤ ꯃꯊꯥ ꯁꯥꯗꯧ ꯁꯔꯨꯛꯇꯤ ꯒꯥꯏꯗꯇꯣ ꯍꯥꯏꯐꯦꯠ ꯍꯥꯡꯗꯣꯛꯑ ꯌꯦꯡꯉꯒ ꯑꯍꯥꯟꯕ ꯍꯣꯠꯀꯅꯤ, ꯅꯠꯇ꯭ꯔꯥ? ꯃꯊꯪꯗꯗꯤ ꯌꯦꯡꯗꯕꯤ ꯍꯣꯠꯄ ꯍꯩꯒꯅꯤ꯫ ꯑꯗꯨꯗꯤ ꯃꯊꯪꯗꯗꯤ ꯁꯨꯝ ꯂꯣꯏ ꯍꯩꯒꯅꯤ꯫ ꯑꯗꯨꯅ ꯍꯥꯏꯗꯤ ꯃꯇꯝꯁꯨ ꯃꯥꯡꯗꯅꯕ ꯍꯧꯖꯤꯛ ꯅꯣꯏ ꯀ꯭ꯂꯥꯁ 10ꯒꯤ ꯍꯣꯠꯄ ꯍꯧꯔꯛꯏꯁꯦ ꯌꯥꯔꯤꯈꯩ ꯈꯔ ꯊꯨꯅ ꯂꯣꯏꯁꯤꯟꯅꯕ ꯍꯣꯠꯅꯁꯤ꯫ ꯀꯣ, ꯈꯔ ꯊꯨꯅ ꯂꯣꯏꯁꯤꯟꯁꯦ꯫ ꯑꯗꯨꯒ ꯑꯃꯨꯛ ꯊꯥ 6ꯃꯨꯛꯁꯦ ꯌꯥꯔꯦ, ꯊꯥ 6ꯃꯨꯛꯁꯦ ꯂꯣꯏꯁꯤꯟꯁꯦ, ꯔꯤꯚꯤꯖꯟꯁꯨ ꯇꯧꯅꯕ꯫ ꯑꯗꯨꯅ 1, 2, 3, 4, 5, 6꯫ ꯀꯣ, ꯑꯩꯅ ꯍꯥꯏꯒꯗꯣꯏꯁꯦ ꯀꯩꯅꯣꯗ ꯅꯨꯃꯤꯗꯥꯡꯒꯤ ꯀ꯭ꯂꯥꯁ ꯌꯥꯎꯔꯣ, ꯖꯣꯏꯟ ꯇꯧꯔꯛꯑꯣ꯫ ꯅꯣꯏ ꯃꯃꯥ ꯄꯄꯥꯅ ꯐꯣꯟ ꯄꯥꯏꯒꯦ ꯌꯥꯗꯕꯗ ꯑꯩꯉꯣꯟꯗ ꯍꯥꯏꯌꯣ, ꯑꯩ ꯐꯣꯟ ꯇꯧꯔꯛꯀꯦ꯫ ꯄꯨꯡ 9ꯗꯩꯅ 10 ꯐꯥꯎ ꯉꯥꯏꯍꯥꯛ ꯉꯥꯏꯍꯥꯛ ꯄꯥꯏꯍꯜꯂꯨ ꯐꯣꯟꯗꯣ꯫ ꯒꯦꯝ ꯁꯥꯟꯅꯧ ꯍꯥꯏꯕ ꯅꯠꯇꯦ꯫ ꯅꯣꯏ ꯃꯥꯗꯁꯨ ꯍꯥꯏꯒꯦ꯫ ꯀꯣ꯫ ꯃꯊꯪ ꯔꯣꯃꯥꯟ ꯅꯝꯕꯔ 2 ꯍꯣꯠꯁꯦ ꯍꯥꯏꯕ꯭ꯔꯥ, 3 ꯍꯣꯠꯁꯦ ꯍꯥꯏꯕ꯭ꯔꯥ, 4 ꯍꯣꯠꯁꯦ ꯍꯥꯏꯕ꯭ꯔꯥ? ꯀꯔꯝꯕ ꯍꯣꯠꯁꯦ ꯍꯥꯏꯕ꯭ꯔꯥ ꯌꯦꯡꯉꯣ꯫ 5꯫ 5 ꯌꯥꯔꯕ꯭ꯔꯣ? ꯌꯥꯔꯦ꯫ ꯑꯗꯨꯗꯤ ꯁꯤ ꯃꯊꯛꯀꯤ ꯃꯨꯊꯠꯀꯦꯀꯣ꯫ ꯔꯣꯃꯥꯟ ꯅꯝꯕꯔ 5꯫ 5ꯇ ꯀꯔꯤ ꯄꯤꯕ? X plus Y 5 ꯍꯥꯏꯕ ꯅꯠꯇ꯭ꯔꯣ? 5꯫ ꯑꯪꯀ ꯃꯁꯤꯡ ꯍꯥꯏꯔꯒꯦ꯫ X plus Y equal to ꯀꯔꯤꯅꯣ? 3 by 2 X plus 5 by 3 Y. Okay. ꯍꯥꯏꯔꯣ, 3 by 3 by 2 X 3 by 2 X plus plus by 3 5 by 3 3 Y Y equal to 7. Equal to 7. 9 X plus 10 Y. Okay. 9 X plus 10 Y. ꯀꯔꯤ? 10 Y, 10 Y. 10 Y equal to 14. Equal to 14. ꯆꯞ ꯃꯥꯟꯅꯅꯤ꯫ ꯀꯣ? ꯉꯁꯥꯏꯒꯤ ꯁꯤꯒꯤ A1ꯒꯤ B1ꯒꯤ ꯚꯦꯂꯨ ꯂꯧꯊꯣꯛꯄꯤꯁꯤ꯫ ꯁꯤꯒꯤ ꯏꯀ꯭ꯋꯦꯁꯟ ꯅꯝꯕꯔ 1ꯁꯦ, ꯏꯀ꯭ꯋꯦꯁꯟ ꯅꯝꯕꯔ 1ꯁꯦ ꯑꯩꯈꯣꯏꯅ ꯍꯥꯟꯅ ꯀꯩꯅꯣ ꯍꯣꯠꯇꯣꯛꯑꯁꯨ ꯌꯥꯏ, ꯅꯠꯇ꯭ꯔꯒꯅ ꯁꯨꯃꯥꯏꯅ ꯁꯨꯝ ꯆꯦꯛ ꯇꯧꯔꯁꯨ ꯌꯥꯏ꯫ ꯁꯤꯁꯨ ꯀꯩꯁꯨ ꯀꯥꯏꯗꯦ꯫ ꯑꯗꯨꯒ ꯏꯀ꯭ꯋꯦꯁꯟ ꯅꯝꯕꯔ 1ꯁꯦ ꯈꯤꯇꯪ ꯐꯖꯅ ꯁ꯭ꯇꯦꯟꯗꯔꯗ ꯑꯣꯏꯅ ꯏꯔꯝꯁꯦꯁꯨ ꯌꯥꯏ ꯀꯣ꯫ ꯏꯗ꯭ꯔꯁꯨ ꯑꯗꯨꯝ ꯍꯣꯠꯂꯁꯤ꯫ ꯌꯦꯡꯉꯨꯀꯣ꯫ A1ꯗꯤ ꯀꯅꯥ ꯑꯣꯏꯔꯅꯤ? 3 ꯕꯥꯏ 2꯫ B1ꯗꯤ 5 ꯕꯥꯏ 3 ꯀꯣ꯫ C1ꯁꯦ 7ꯁꯦ ꯃꯨꯟꯅ ꯌꯦꯡꯉꯣ꯫ 7ꯁꯦ ꯏꯀ꯭ꯋꯦꯜ ꯇꯨꯒꯤ ꯋꯥꯡꯃꯗ, ꯍꯥꯏꯗꯤ ꯔꯥꯏꯠ ꯁꯥꯏꯗꯇ ꯂꯩꯕꯅꯦ꯫ ꯔꯥꯏꯠ ꯁꯥꯏꯗꯇ ꯂꯩꯕꯅꯦ, ꯁꯣꯝꯗ ꯊꯥꯡꯖꯤꯜꯂꯛꯑꯗꯤ ꯃꯥꯏꯅꯁ ꯑꯣꯏꯔꯣꯏꯗ꯭ꯔꯥ ꯃꯥꯁꯦ? ꯑꯗꯨꯅ ꯑꯗꯨꯃꯥꯏꯅ ꯈꯜꯂꯨꯗ꯭ꯔꯒꯁꯨ ꯏꯀ꯭ꯋꯦꯜ ꯇꯨꯒꯤ ꯋꯥꯡꯃꯗ ꯍꯦꯟꯅ ꯂꯩꯔꯝꯃꯦꯕ꯫ ꯑꯗꯨ ꯑꯣꯏꯗꯤ ꯁꯤꯗ ꯂꯩꯔꯝꯃꯤꯕ ꯁꯥꯏꯟꯗꯣ ꯑꯗꯨꯒꯤ ꯑꯣꯄꯣꯖꯤꯠ ꯁꯥꯏꯟꯗ C1ꯗꯣ ꯄꯤꯒꯗꯧꯕ꯫ ꯄ꯭ꯂꯁ ꯑꯣꯏꯕꯗꯣ ꯃꯥꯏꯅꯁ ꯑꯣꯏꯍꯟꯒꯗꯧꯕ꯫ ꯌꯥꯔꯦꯀꯣ? ꯁꯦꯝ, ꯁꯤꯒꯤ ꯑꯃꯨꯛ ꯌꯦꯡꯉꯣ꯫ A2ꯅ 9, B2ꯅ 10, C2ꯅ ꯃꯥꯏꯅꯁ 14꯫ ꯌꯥꯔꯕ꯭ꯔꯥ? ꯌꯥꯔꯦꯀꯣ? ꯑꯗꯨꯗꯤ ꯃꯈꯥ ꯑꯃꯨꯛ ꯌꯦꯡꯊꯔꯛꯁꯤ꯫ A1 ꯕꯥꯏ A2 ꯌꯦꯡꯉꯣ꯫ A1 ꯕꯥꯏ A2 ꯀꯣ꯫ A1 ꯍꯥꯏꯔꯒꯗꯤ 3 ꯕꯥꯏ 2 ꯀꯣ, ꯗꯤꯚꯥꯏꯗꯦꯗ ꯕꯥꯏ ꯀꯣ, A2ꯗꯤ 9꯫ ꯌꯥꯈꯤ ꯀꯩꯅꯣ ꯁꯨꯝ ꯌꯦꯡꯁꯤꯀꯣ꯫ A1 ꯕꯥꯏ A2꯫ ꯑꯁꯤ ꯑꯩ ꯏꯟꯇꯨ ꯑꯣꯟꯊꯣꯛꯀꯦ ꯀꯣ, ꯏꯟꯇꯨ ꯑꯣꯟꯊꯣꯛꯀꯦ꯫ ꯑꯗꯨꯗꯤ 3 ꯕꯥꯏ 2 ꯏꯟꯇꯨ 9 ꯇꯥꯔꯣꯏꯗ꯭ꯔꯥ? ꯆꯨꯝꯕ꯭ꯔꯣ? 9ꯁꯦ, 9 ꯇꯥꯕ ꯃꯊꯪ ꯈꯛ ꯑꯣꯟꯅꯈꯤꯗꯕ ꯅꯠꯇꯕ꯭ꯔꯣ? ꯃꯊꯪ ꯈꯛ ꯑꯣꯟꯅꯔꯗꯤ ꯁꯤ 9ꯁꯤ ꯃꯊꯪꯅꯦꯕ꯫ ꯑꯗꯨꯗꯤ 2ꯁꯤꯗꯤ ꯂꯩꯖꯔꯅꯤ, ꯃꯊꯪꯅꯤ ꯀꯣ꯫ ꯁꯤꯗ ꯁꯨꯃꯥꯏꯅ ꯗꯤꯚꯥꯏꯠ ꯂꯩꯔꯝꯃꯦ ꯈꯜꯂꯣꯕ, 1 ꯕꯥꯏ 9 ꯍꯥꯏꯅ꯫ ꯆꯨꯝꯕ꯭ꯔꯣ? ꯑꯗꯨꯗꯤ ꯑꯁꯤ ꯏꯟꯇꯨ ꯑꯣꯜꯂꯗꯤ 9꯫ ꯆꯨꯝꯗ꯭ꯔꯣ? ꯀꯌꯥ ꯇꯥꯔꯦ ꯑꯗꯨꯗꯤ? 3 9ꯖ 27, 27 ꯕꯥꯏ 2꯫ A1ꯒꯤ, A1 ꯕꯥꯏ A2ꯒꯤ ꯀꯣ꯫ ꯁꯣꯏꯗꯦꯀꯣ? ꯁꯣꯏꯔꯕ꯭ꯔꯣ? ꯅꯣꯏꯁꯦ ꯀꯩꯝꯇ ꯍꯩꯇ꯭ꯔꯦ ꯃꯥꯏꯅ ꯈꯨꯝꯗ꯭ꯔꯦꯗ ꯀꯅꯥꯝꯇ꯫ B2 equal to B1ꯅ 5 ꯕꯥꯏ 3, ꯑꯗꯨꯒ ꯑꯃꯅ ꯏꯟꯇꯨ 1 ꯕꯥꯏ 10꯫ ꯆꯨꯝꯕ꯭ꯔꯥ? ꯆꯨꯝꯕ꯭ꯔꯥ? ꯆꯨꯝꯃꯦꯀꯣ? ꯑꯗꯨꯗꯤ ꯁꯤ ꯌꯦꯡꯉꯁꯤ꯫ ꯁꯥꯏꯗ ꯁꯤꯁꯨ ꯑꯣꯟꯊꯣꯛꯈ꯭ꯔꯣ꯫ 5 ꯕꯥꯏ 3 ꯏꯟꯇꯨ 10 ꯀꯣ꯫ ꯍꯥꯏꯕꯗꯤ 50 ꯕꯥꯏ, ꯑꯗꯨꯗꯤ ꯑꯩꯈꯣꯏ C1 ꯕꯥꯏ C2 check ꯇꯧꯗ꯭ꯔꯁꯨ ꯌꯥꯔꯦ꯫ ꯍꯥꯏꯗꯤ ꯁꯤꯗ ꯑꯩꯈꯣꯏꯅ ꯎꯕꯗ A1 ꯕꯥꯏ A2ꯁꯤꯒ B1 B2ꯁꯤꯒ ꯃꯥꯟꯅꯗ꯭ꯔꯦ꯫ ꯃꯥꯟꯅꯕ꯭ꯔꯣ? ꯃꯥꯟꯅꯗꯦ꯫ ꯃꯥꯟꯅꯗ꯭ꯔꯗꯤ, since A1 by A2, B1 B2ꯁꯤ ꯃꯥꯟꯅꯗꯕꯅꯤ, the two lines of a given pairs of linear equations intersect at a point. ꯑꯗꯣ ꯃꯣꯏꯁꯤꯗꯗꯤ ꯄꯦꯔꯦꯂꯦꯜ ꯑꯣꯏ ꯍꯥꯏꯔꯝꯃꯤꯅꯦ꯫ ꯐꯣꯟꯗ ꯄꯦꯔꯦꯂꯦꯜ ꯑꯣꯏ ꯍꯥꯏꯕ꯭ꯔꯥ ꯌꯦꯡꯉꯨ꯫ ꯍꯥꯏ꯫ ꯑꯗꯨꯗꯤ ꯑꯩꯈꯣꯏ ꯀꯗꯥꯏꯗ ꯁꯣꯏꯈ꯭ꯔꯕ ꯌꯦꯡꯉꯨ꯫ 1 ꯕꯥꯏ 2 ꯇꯥꯏ꯫ ꯀꯩꯅꯣ, ꯁ꯭ꯋꯥꯏꯗ ꯈꯤꯇꯪ ꯆꯃꯝꯅꯕ ꯑꯃ ꯂꯩꯕ꯭ꯔꯥ? 3 ꯕꯥꯏ 2ꯅꯦꯕ ꯀꯣ, ꯑꯗꯨꯒ ꯗꯤꯚꯥꯏꯗꯦꯗ ꯕꯥꯏ 9 ꯍꯥꯏꯕꯅꯦ, ꯆꯨꯝꯗ꯭ꯔꯣ? 9ꯁꯦ ꯃꯊꯛꯅꯦꯕ, ꯁꯤ ꯃꯈꯥꯗ 1 ꯂꯩꯌꯦꯕ꯫ ꯑꯗꯨ ꯑꯩꯅ ꯁꯤꯗ 3 ꯕꯥꯏ 2 ꯏꯟꯇꯨ ꯑꯣꯜꯂꯗꯤ 1 ꯕꯥꯏ 9 ꯇꯥꯗꯣꯏꯅꯤ꯫ 1 ꯕꯥꯏ 9꯫ ꯆꯨꯝꯕ꯭ꯔꯥ? 1 ꯕꯥꯏ 9 ꯇꯥꯒꯗꯧꯕ꯫ LCM ꯂꯧꯔꯦ, ꯏꯟꯇꯨꯅꯦ ꯁꯤ꯫ 1 ꯕꯥꯏ 9꯫ ꯍꯥꯏꯗꯤ ꯁꯤꯗ 9 ꯕꯥꯏ 1 ꯍꯥꯏꯅ ꯁꯨꯃꯥꯏꯅ ꯂꯩꯔꯝꯕꯅꯦꯕ꯫ ꯗꯤꯚꯥꯏꯗ ꯏꯟꯇꯨ ꯑꯣꯟꯊꯣꯔꯛꯑꯗꯤ 1 ꯕꯥꯏ 9꯫ ꯑꯗꯨꯗꯤ ꯁꯤ ꯀꯛꯅꯒꯗꯤ 3꯫ ꯀꯌꯥ ꯇꯥꯔꯦ? 1 ꯕꯥꯏ 6꯫ ꯆꯨꯝꯃꯦꯀꯣ? ꯑꯗꯨꯗꯤ ꯑꯁꯤꯁꯨ ꯏꯟꯇꯨ 1 ꯕꯥꯏ 10꯫ ꯀꯛꯅꯔꯗꯤ 2꯫ ꯀꯌꯥ ꯇꯥꯔꯦ? 1 ꯕꯥꯏ 6꯫ ꯑꯗꯨꯗꯤ C ꯋꯥꯠꯂꯦ꯫ C ꯊꯣꯛꯇꯗꯤ ꯌꯥꯔꯣꯏ꯫ C C1 by C2 equal to minus by minus 14 ꯍꯥꯏꯕꯗꯤ 1 by 2꯫ ꯑꯗꯨꯗꯤ ꯁꯤ ꯌꯦꯡꯉꯁꯤ꯫ ꯒ꯭ꯌꯥꯟꯗꯤ ꯇꯥꯏꯀꯣ? ꯇꯥꯏ꯫ ꯈꯤꯇꯪꯈꯛ ꯁꯣꯏꯕꯗ ꯁꯣꯏꯈ꯭ꯔꯦ ꯁꯤꯅꯦ ꯑꯗꯨꯝ꯫ A1 by A2ꯁꯦ equal to B1 by B2 does not equal to C1 by C2꯫ ꯑꯗꯨ ꯑꯣꯏꯔꯒꯗꯤ the two lines. The two lines, two lines are parallel. Two lines are parallel. Two lines of a ꯀꯔꯤꯕ? Parallel ꯍꯥꯏꯅ ꯏꯔꯁꯨ ꯌꯥꯔꯅꯤ꯫ ꯒ꯭ꯌꯥꯟ ꯇꯥꯈ꯭ꯔꯦꯀꯣ? ꯒ꯭ꯌꯥꯟ ꯇꯥꯈ꯭ꯔꯦ꯫ ꯑꯣꯀꯦ꯫ ꯀ꯭ꯋꯦꯁꯆꯟ ꯅꯝꯕꯔ 2ꯗꯣ ꯑꯃꯨꯛ ꯌꯦꯡꯁꯤ꯫ By comparing the ratio of coefficient, by comparing the ratio of coefficient, consistent or not. ꯌꯥꯈꯤꯒꯠꯂꯒ ꯂꯩꯔꯗꯤ ꯒ꯭ꯌꯥꯟ ꯇꯥꯍꯧꯔꯣꯏꯀꯣ꯫ ꯑꯩ ꯍꯟꯖꯤꯟ ꯍꯟꯖꯤꯟ ꯍꯥꯏꯔꯤꯁꯦ꯫ ꯀ꯭ꯋꯦꯁꯆꯟꯁꯤꯗ ꯍꯥꯏꯔꯤꯁꯦ ꯀꯩꯅꯣ ꯌꯦꯡꯃꯤꯟꯅꯁꯦꯕ꯫ ꯔꯦꯁꯤꯑꯣ ꯑꯣꯐ ꯀꯣஎꯐꯤꯁꯤꯌꯦꯟꯠꯗꯣ ꯀꯝꯄꯦꯌꯔ ꯇꯧꯔꯀꯥꯟꯗ ꯃꯥ ꯍꯥꯏꯁꯦ, ꯐꯥꯏꯟ ꯑꯥꯎꯠ, ꯄꯨꯊꯣꯛꯑꯣ ꯍꯥꯏꯔꯦ, whether the following pair of linear equationꯁꯤꯡꯁꯦ ꯀꯟꯁꯤꯁꯇꯦꯟ ꯑꯣꯏ ꯅꯠꯇ꯭ꯔꯒꯅ ꯑꯣꯏꯗꯦ ꯍꯥꯏꯕ ꯀꯣ꯫ ꯀꯟꯁꯤꯁꯇꯦꯟ ꯑꯣꯏꯕ ꯍꯥꯏꯕꯗꯤ, ꯀꯟꯁꯤꯁꯇꯦꯟ ꯑꯣꯏꯕ ꯍꯥꯏꯗꯤ ꯚꯦꯂꯨ ꯂꯩꯕ ꯍꯥꯏꯕ ꯀꯣ꯫ ꯀꯟꯁꯤꯁꯇꯦꯟ ꯑꯣꯏꯕ ꯍꯥꯏꯗꯤ ꯚꯦꯂꯨ ꯂꯩꯕ ꯍꯥꯏꯕ꯫ ꯑꯣꯏꯗꯕ ꯍꯥꯏꯔꯒꯗꯤ ꯚꯦꯂꯨ ꯂꯩ꯫ ꯏꯟꯇꯔꯁꯦꯛꯇꯤꯡ ꯇꯧꯕ ꯑꯃ, ꯑꯃꯅ ꯀꯔꯤ? ꯑꯣꯚꯔꯂꯦꯞꯄꯤꯡ ꯇꯧꯕ ꯑꯃ꯫ ꯑꯗꯨꯗ ꯚꯦꯂꯨ ꯂꯩꯁꯦ ꯀꯔꯝ ꯀꯔꯝꯕꯅꯣ, ꯚꯦꯂꯨ ꯂꯩꯇꯕꯅ ꯀꯔꯝꯕꯅꯣ? ꯑꯣꯚꯔꯂꯦꯞꯄꯤꯡꯒ ꯏꯟꯇꯔꯁꯦꯛꯀ ꯚꯦꯂꯨ ꯂꯩꯒꯗꯧꯕ ꯍꯥꯏꯈꯤꯕꯗꯣ꯫ ꯑꯗꯨꯅ ꯏꯟꯐꯥꯏꯅꯥꯏꯠꯂꯤ ꯃꯦꯅꯤ ꯁꯣꯂꯨꯁꯟ ꯂꯩ ꯀꯣ꯫ ꯌꯥꯔꯦꯀꯣ꯫ ꯑꯗꯨ ꯑꯣꯏꯔꯒꯗꯤ ꯑꯅꯤꯗꯨꯅ ꯀꯟꯁꯤꯁꯇꯦꯟ ꯑꯣꯏꯔꯅꯤ꯫ ꯅꯣꯠ ꯀꯟꯁꯤꯁꯇꯦꯟ ꯍꯥꯏꯔꯒꯗꯤ ꯄꯦꯔꯦꯂꯦꯜ ꯑꯣꯏꯒꯗꯧꯕ꯫ ꯉꯝꯃꯁꯤ꯫ ꯌꯥꯝ ꯌꯦꯡꯗ꯭ꯔꯁꯨ꯫ ꯌꯦꯡꯉꯣ, ꯀ꯭ꯋꯦꯁꯆꯟ ꯅꯝꯕꯔ 2꯫ ꯀ꯭ꯋꯦꯁꯆꯟ ꯅꯝꯕꯔ 2ꯒꯤ ꯔꯣꯃꯥꯟ ꯅꯝꯕꯔ ꯃꯁꯥꯗ ꯍꯥꯏꯔꯣ꯫ Twice x plus y minus plus 4y plus 6. 0. Question number 1 ꯑꯣꯏꯍꯜꯂꯁꯤ꯫ Question number 2. ꯑꯗꯨꯗꯤ ꯌꯦꯡꯉꯣ꯫ ꯁꯤꯗꯒꯤ 1 ꯑꯦꯟ 2ꯗꯒꯤ, ꯐ꯭ꯔꯣꯝ 1 ꯑꯦꯟ 2ꯗꯒꯤ A1ꯒꯤ ꯚꯦꯂꯨ ꯀꯌꯥ ꯑꯣꯏꯔꯅꯤ? B1ꯅ ꯀꯌꯥ ꯑꯣꯏꯔꯅꯤ? C1ꯗꯤ ꯑꯦꯟ A2ꯗꯤ 3, B2ꯗꯤ 4, C2ꯗꯤ 6꯫ ꯇꯧꯕ꯫ Now, V1 by 1 by 4 ꯀꯣ꯫ C1 by C2 ꯁꯦ equal to minus 3 by 6꯫ ꯌꯥꯕ꯭ꯔꯥ? ꯌꯥꯏꯀꯣ? ꯌꯥꯏ꯫ ꯑꯗꯨ ꯑꯣꯏꯔꯒꯗꯤ ꯁꯤꯗꯤ ꯑꯩꯈꯣꯏꯅ ꯈꯪꯉꯤ, ꯀꯔꯤ ꯈꯪꯉꯕ? Since A1 by A2 say does not equal to B1 by B2 ꯁꯤ ꯃꯥꯟꯅꯗ꯭ꯔꯦ꯫ ꯍꯥꯏꯗꯤ 1 by 5 ꯇꯥꯔꯦ꯫ ꯑꯅꯤꯁꯦ ꯃꯥꯟꯅꯗ꯭ꯔꯦ꯫ ꯐꯥꯔꯁ ꯀꯟꯗꯤꯁꯟꯗ ꯃꯥꯟꯅꯗꯕ ꯐꯪꯉꯕꯅꯤꯅ from the two lines ꯀꯣ, the two lines of given pairs of linear equation are consistent. Okay. ꯌꯥꯔꯕ꯭ꯔꯥ? ꯂꯨꯕ꯭ꯔꯣ? ꯆꯞ ꯃꯥꯟꯅꯩ ꯔꯣꯃꯥꯟ ꯅꯝꯕꯔ 1ꯗꯨꯒ, ꯅꯠꯇ꯭ꯔꯥ? ꯌꯨꯇ꯭ꯌꯨꯕꯇ ꯂꯥꯏꯚ ꯇꯧꯕ ꯍꯥꯏꯁꯦ ꯊꯥꯕ ꯈꯛꯇ ꯃꯤꯁꯤꯡꯗꯨ ꯅꯠꯇꯦꯕ꯫ ꯁꯤ ꯑꯅꯤꯗꯣꯏꯅꯀꯣ꯫ ꯃꯥꯏ ꯚ꯭ꯌꯨ ꯐꯪꯅꯕꯅꯦ ꯍꯥꯏꯅ ꯈꯜꯂꯗꯤ ꯀꯩꯝ ꯌꯥꯎꯔꯨꯅꯨ꯫ ꯑꯩ ꯍꯥꯟꯅꯁꯨ ꯑꯗꯨꯝ ꯇꯧꯋꯦꯕ, ꯌꯦꯡꯉꯁꯤ, ꯌꯦꯡꯉꯁꯤ꯫ 5꯫ Roman number 5꯫ Roman number 5 ꯌꯦꯡꯉꯣ꯫ ꯑꯝꯇ ꯍꯥꯏꯔꯣ꯫ 2 by 3x plus 2y, 2y equal to 8꯫ ꯑꯗꯩꯗꯤ x plus 3y equal to 2꯫ ꯍꯥꯏꯀꯣ? ꯁꯤ ꯏꯀ꯭ꯋꯦꯁꯟ 1ꯒ 2 ꯑꯗꯨꯝ ꯑꯣꯏꯍꯜꯂꯁꯤ, ꯌꯥꯝ ꯁꯥꯡꯗꯅꯕ꯫ ꯐ꯭ꯔꯣꯝ 1ꯒ 2ꯗꯒꯤ ꯀꯣ, 2 by 3, 1ꯁꯤꯅ B1 2, C1ꯅ minus 8꯫ 8 ꯂꯥꯛꯏ, ꯃꯥꯏꯅꯁ 8 ꯂꯥꯛꯏꯁꯤ ꯃꯔꯝꯗ ꯈꯪꯉꯤꯀꯣ? ꯑꯗꯨ ꯁꯤꯅ 1 ꯂꯩꯔꯅꯤ, B2ꯗꯤ ꯁꯤ ꯂꯩꯔꯅꯤ, ꯑꯗꯨꯒ C2ꯗꯤ ꯃꯥꯏꯅꯁ 2꯫ ꯌꯥꯔꯦ꯫ ꯑꯗꯨꯗꯤ ꯁꯤꯒꯤ A2ꯁꯦ ꯌꯦꯡꯉꯁꯤ꯫ ꯀꯩꯅꯣꯁꯦ, A1, A2ꯁꯦ꯫ A1ꯁꯦ 2 by 3 into, ꯑꯗꯨꯒ A3, A 1, 1, 1꯫ 3 by 2꯫ B1 by B2 ꯑꯃ ꯌꯦꯡꯉꯣ꯫ B1ꯗꯤ ꯀꯌꯥꯅꯣ? 2꯫ B2ꯗꯤ 3꯫ C1ꯗꯤ, ꯑꯣ, ꯁꯣꯔꯤ꯫ C1ꯗꯤ ꯃꯥꯏꯅꯁ 8, ꯃꯥꯏꯅꯁ 2꯫ ꯌꯥꯕ꯭ꯔꯥ? ꯀꯛꯅꯔꯝꯕ ꯌꯥꯏꯁꯤ꯫ 4 by 1꯫ 1ꯗꯤ ꯏꯗꯁꯨ ꯌꯥꯔꯦꯀꯣ꯫ 4 ꯈꯛ ꯇꯥꯔꯦ꯫ ꯑꯗꯨꯗꯤ ꯑꯩꯈꯣꯏ ꯆꯦꯛ ꯇꯧꯗꯣꯏꯁꯦ A1 ꯕꯥꯏ ꯁꯤꯒ ꯃꯥꯟꯅꯔꯦ, ꯂꯥꯁ ꯃꯥꯟꯅꯗ꯭ꯔꯦ꯫ ꯀꯔꯤ ꯑꯣꯏꯔꯅꯤ ꯑꯗꯨꯗꯤ? ꯁꯤ ꯂꯩꯔꯦ꯫ A1 ꯕꯥꯏ A2ꯁꯦ equal to B1 by B2, therefore equal to C1 by C2. ꯀꯣ, ꯑꯗꯨꯗꯤ the two lines of a given pairs of linear equations are not consistent. ꯌꯥꯕ꯭ꯔꯥ? ꯌꯥꯝ ꯈꯤꯒꯠꯂꯦꯒ ꯍꯥꯏꯌꯣ꯫ ꯃꯤꯡꯗꯤ ꯄꯟꯅꯤꯡꯗꯔꯦ, ꯑꯣꯟꯂꯥꯏꯟꯗꯅꯤ꯫ ꯀ꯭ꯋꯦꯁꯆꯟ ꯅꯝꯕꯔ 3 ꯄꯥꯁꯤꯀꯣ꯫ ꯑꯣꯀꯦ? ꯀ꯭ꯋꯦꯁꯆꯟ ꯅꯝꯕꯔ 3 ꯄꯥꯔꯛꯀꯦ ꯌꯦꯡꯉꯣ꯫ Solve the following pairs of equation graphically. ꯍꯥꯏꯕꯗꯤ ꯒ꯭ꯔꯥꯐ ꯑꯣꯏꯅ ꯌꯦꯛꯑꯒ ꯁꯣꯜꯕ ꯇꯧ ꯍꯥꯏꯔꯦ꯫ ꯀꯣ? ꯑꯗꯨꯗꯤ ꯒ꯭ꯔꯥꯐ ꯑꯣꯏꯅ ꯌꯦꯛꯑꯒ ꯁꯣꯜꯕ ꯇꯧ ꯍꯥꯏꯔꯒꯗꯤ ꯌꯦꯡꯉꯁꯤ꯫ ꯁꯤ ꯄꯨꯂꯞ ꯃꯨꯠꯈ꯭ꯔꯒꯦ꯫ ꯌꯨꯁꯂꯦꯁ ꯑꯣꯏꯈ꯭ꯔꯦ꯫ ꯍꯟꯅ ꯑꯃꯨꯛ ꯁꯤꯖꯤꯟꯅꯕ ꯌꯥꯔꯣꯏꯕꯀꯣ꯫ Question number 3, Roman number 1. X minus 5y plus 6 equal to 0. ꯃꯊꯪꯗꯤ x minus 3y x minus 3y minus 12 minus 12 equal to 0. ꯁꯤꯒꯤ ꯏꯀ꯭ꯋꯦꯁꯟ ꯑꯅꯤꯁꯦ, ꯁꯤꯒꯤ ꯒ꯭ꯔꯥꯐꯤꯀꯦꯜ ꯑꯣꯏꯅ ꯃꯥꯅ ꯀꯩꯅꯣ ꯄꯨꯊꯣꯛꯎ, ꯁꯣꯂꯨꯁꯟ ꯄꯨꯊꯣꯛꯎ ꯍꯥꯏꯕꯗꯤ ꯒ꯭ꯔꯥꯐ ꯌꯦꯛꯎ ꯍꯥꯏꯕ꯫ ꯀꯣ, ꯒ꯭ꯔꯥꯐ ꯌꯦꯛꯀꯦ ꯍꯥꯏꯗꯤ ꯑꯩꯈꯣꯏ ꯃꯥꯒꯤ ꯄꯣꯏꯟ ꯄꯨꯊꯣꯛꯄ ꯃꯊꯧ ꯇꯥꯏ꯫ Xꯅ ꯁꯤ ꯑꯣꯏꯕꯗ, Yꯅ ꯁꯤ ꯑꯣꯏꯕ ꯍꯥꯏꯗꯣꯀꯣ꯫ ꯔꯤꯚꯣꯂꯨꯁꯟ꯫ ꯑꯗꯨꯗꯤ ꯌꯦꯡꯉꯁꯤ꯫ ꯁꯦ ꯏꯀ꯭ꯋꯦꯁꯟ 1, 2ꯁꯦ ꯀꯣꯟꯅ ꯊꯣꯛꯂꯁꯤꯔꯥ? ꯀꯣꯟꯅ ꯊꯣꯛꯂꯁꯤꯀꯣ꯫ ꯁꯣꯂꯨꯁꯟ꯫ ꯑꯍꯥꯟꯕꯩꯁꯤ ꯂꯧꯁꯤ꯫ X minus 3y plus 6 equal to 0 implies that x say equal to, ꯁꯨꯝ ꯌꯦꯡꯉꯨꯀꯣ꯫ ꯊ꯭ꯔꯥꯏꯁ x ꯁꯤꯅ ꯏꯀ꯭ꯋꯦꯜ ꯇꯨ 1 ꯂꯥꯟꯒꯗꯤ 3y plus 6ꯅ ꯃꯥꯏꯅꯁ 6 ꯀꯣ꯫ ꯁꯤꯃ ꯏꯀ꯭ꯋꯦꯁꯟ ꯅꯝꯕꯔ 1 ꯑꯣꯏꯍꯜꯂꯣ꯫ ꯑꯦꯟ ꯁꯤꯅ ꯀꯌꯥ? X minus thrice y minus 12 equal to 0. ꯁꯤꯅ ꯑꯃꯨꯛ x ꯀꯤ ꯚꯦꯂꯨ ꯄꯨꯊꯣꯛꯀꯦ ꯍꯥꯏꯗꯤ ꯄꯨꯂꯞ ꯑꯁꯤꯒꯤ ꯇꯥꯔꯝ ꯑꯅꯤꯁꯦ ꯏꯀ꯭ꯋꯦꯜ ꯇꯨ 1 ꯂꯥꯟꯅ ꯆꯠꯍꯟꯈ꯭ꯔꯁꯤꯀꯣ꯫ 3y plus 12 ꯇꯥꯕ ꯀ꯭ꯋꯦꯁꯟ ꯅꯝꯕꯔ 2꯫ ꯁꯤꯒꯤ ꯇꯦꯕꯨꯂꯦꯁꯟ ꯀꯣ, ꯇꯦꯕꯜ ꯑꯩꯈꯣꯏ ꯁꯦꯝꯒꯗꯕ꯫ From equation number 1ꯗꯒꯤ table number ꯀꯣ, ꯇꯦꯕꯜ ꯅꯝꯕꯔ 1 ꯁꯦꯝꯁꯦ ꯀꯣ꯫ X, Y, 1, 2, 3 ꯀꯣ꯫ ꯑꯩꯈꯣꯏꯅ ꯒ꯭ꯔꯥꯐ ꯌꯦꯛꯄ ꯃꯇꯝꯗ ꯌꯥꯝꯗ꯭ꯔꯕꯗ ꯄꯣꯏꯟ ꯑꯍꯨꯝꯗꯤ ꯂꯧꯒꯅꯤ꯫ ꯄꯣꯏꯟ ꯑꯍꯨꯝ ꯂꯧꯗ꯭ꯔꯒꯗꯤ ꯃꯥꯒꯤ ꯔꯤꯖꯟꯗꯨ ꯐꯪꯉꯣꯏꯕ꯫ ꯔꯤꯖꯟꯗꯤ ꯐꯪꯗꯤ ꯐꯪꯒꯅꯤ, ꯑꯗꯨꯕꯨ ꯑꯁꯦꯡꯕ ꯑꯦꯀꯨꯔꯦꯠ ꯑꯣꯏꯕ ꯔꯤꯖꯟꯗꯨ ꯐꯪꯕ ꯉꯝꯃꯣꯏꯕꯀꯣ꯫ ꯑꯗꯨꯅ ꯁꯤꯗ Xꯀ Yꯒꯒꯤ ꯄꯣꯏꯟ ꯂꯧꯔꯛꯇꯣꯏꯁꯤꯡꯁꯦ, ꯁꯤ ꯅꯣꯏ ꯀ꯭ꯂꯥꯁ 9ꯗꯕꯨꯗꯤ ꯇꯝꯈ꯭ꯔꯦ, ꯑꯗꯣ ꯈꯤꯇꯪ ꯃꯨꯟꯅ ꯌꯦꯡꯃꯤꯟꯅꯁꯦ꯫ ꯌꯥꯏꯀꯣ? ꯏꯀ꯭ꯋꯦꯁꯟ 1ꯗꯒꯤ X equal to 3y minus 6 ꯍꯥꯏꯕꯅꯤ꯫ ꯁꯤꯗ ꯑꯩꯈꯣꯏꯅ Yꯁꯦ ꯏꯀ꯭ꯋꯦꯜ ꯇꯨ 1 ꯂꯧꯔꯦꯅ ꯈꯜꯂꯣ꯫ Y 1 ꯂꯧꯔꯒꯗꯤ Xꯀꯤ ꯚꯦꯂꯨ ꯀꯌꯥ ꯇꯥꯔꯅꯤ? 3 into 1 minus 6 equal to 3 minus 6 equal to 3, minus 3 ꯀꯣ꯫ ꯑꯗꯨꯗꯤ Yꯅ 1 ꯑꯣꯏꯕ ꯃꯇꯝꯗ X ꯀꯌꯥ ꯇꯥꯏꯕ? ꯃꯥꯏꯅꯁ 3꯫ ꯁꯨꯃꯥꯏꯅ ꯏꯔꯝꯒꯗꯕ꯫ ꯂꯣꯏꯔꯦ, ꯁꯨꯝ ꯌꯦꯡꯁꯤ ꯀꯣ꯫ ꯁꯤ ꯄꯨꯊꯣꯛꯄꯁꯤꯅꯦꯀꯣ ꯃꯦꯟ ꯑꯣꯏꯔꯤꯁꯦ꯫ ꯁꯣꯝꯗ ꯐꯖꯅ ꯌꯦꯡꯉꯣ, ꯑꯗꯨꯒ ꯏꯌꯨꯀꯣ꯫ Yꯁꯤꯅ 2 ꯑꯣꯏꯔꯦ꯫ Yꯅ 2 ꯑꯣꯏꯕ ꯃꯇꯝꯗ Xꯁꯦ X equal to 3 ꯑꯗꯨꯝ ꯂꯩꯖꯔꯅꯤ, ꯏꯟꯇꯨ Yꯒꯤ ꯃꯍꯨꯠꯇ 2 ꯃꯥꯏꯅꯁ 6꯫ 3 2 ꯖꯥ 6 ꯃꯥꯏꯅꯁ 6 ꯏꯀ꯭ꯋꯦꯜ ꯇꯨ 0꯫ ꯒ꯭ꯌꯥꯟ ꯇꯥꯍꯧꯕ꯭ꯔꯥ? Yꯅ 2 ꯑꯣꯏꯕ ꯃꯇꯝꯗ Xꯅ 0꯫ ꯂꯣꯏꯔꯦ, ꯅꯪ ꯒ꯭ꯌꯥꯟ ꯇꯥꯍꯧꯕ꯭ꯔꯣ? ꯈꯤꯇꯪ ꯐꯖꯅ ꯌꯦꯡꯉꯣ꯫ ꯌꯦꯡꯉꯣ ꯍꯥꯏꯁꯦ ꯅꯣꯛꯑꯒ ꯑꯗꯨꯝ ꯂꯩꯔꯝꯃꯦ ꯑꯣꯟꯊꯣꯛꯄꯗ꯫ ꯁꯣꯝꯗ ꯌꯦꯡꯉꯣ ꯑꯃꯨꯛꯀ꯫ ꯑꯗꯨꯗꯤ Yꯁꯤꯅ ꯏꯀ꯭ꯋꯦꯜ ꯇꯨ, ꯀꯣ, Yꯁꯤꯅ ꯏꯀ꯭ꯋꯦꯜ ꯇꯨ 3 ꯑꯣꯏꯔꯦꯕ꯫ Yꯅ 3 ꯑꯣꯏꯔꯒꯗꯤ X, ꯌꯦꯡꯉꯨꯀꯣ, ꯃꯨꯟꯅ ꯌꯦꯡꯉꯨꯀꯣ꯫ 3 ꯏꯟꯇꯨ Yꯒꯤ ꯚꯦꯂꯨ 3 ꯃꯥꯏꯅꯁ 6꯫ ꯌꯥꯕ꯭ꯔꯥ? ꯑꯗꯨꯗꯤ 3 3 ꯖꯥ 9 ꯃꯥꯏꯅꯁ 6 ꯏꯀ꯭ꯋꯦꯜ ꯇꯨ 3꯫ ꯍꯥꯏꯕꯗꯤ Yꯅ 3 ꯑꯣꯏꯕ ꯃꯇꯝꯗ Xꯀꯤ 3 ꯑꯣꯏꯔꯦ꯫ ꯁꯤꯃ ꯌꯥꯔꯅꯤ꯫ ꯀꯣ꯫ ꯑꯗꯩꯗꯤ ꯑꯃꯨꯛ ꯐ꯭ꯔꯣꯝ 2, ꯀ꯭ꯋꯦꯁꯆꯟ ꯅꯝꯕꯔ 2ꯗꯒꯤ ꯇꯦꯕꯜ ꯅꯝꯕꯔ 2, ꯇꯦꯕꯜ ꯅꯝꯕꯔ 2 ꯑꯃꯨꯛ ꯁꯦꯝꯕꯀꯣ꯫ ꯁꯤꯅ X, Y꯫ 1, 2, 3꯫ ꯆꯠꯂꯦ꯫ ꯁꯤꯗ ꯂꯥꯛꯏꯁꯤꯅ ꯏꯀ꯭ꯋꯦꯁꯟ ꯅꯝꯕꯔ 2 ꯍꯥꯏꯔꯗꯤ, ꯌꯦꯡꯉꯣ꯫ ꯏꯀ꯭ꯋꯦꯁꯟ ꯅꯝꯕꯔ 2 ꯀꯣ, 5Y plus 12 ꯍꯥꯏꯕꯅꯤ꯫ ꯁꯤꯗ Yꯅ 1 ꯑꯣꯏꯔꯒꯗꯤ 3 ꯀꯣ, 3 ꯄ꯭ꯂꯁ 12ꯇꯤ 15꯫ ꯍꯥꯏꯗꯤ ꯒ꯭ꯔꯥꯐꯀꯤ ꯄꯣꯏꯟ ꯌꯥꯝ ꯆꯥꯎꯈ꯭ꯔꯅꯤ, ꯅꯠꯇ꯭ꯔꯥ? ꯑꯗꯨꯅ ꯁꯤꯒꯤ ꯄꯣꯏꯟꯒꯤ ꯔꯦꯟꯖꯁꯤꯒ ꯍꯥꯏꯐꯦꯠ ꯃꯥꯟꯅꯅꯕ ꯁꯤꯜꯂꯣ꯫ ꯅꯣꯏ ꯇ꯭ꯔꯤꯛ ꯈꯔꯁꯨ ꯁꯤꯖꯤꯟꯅꯗꯣꯏꯅꯤ ꯒ꯭ꯔꯥꯐꯇꯨ ꯌꯦꯛꯄꯗ, ꯍꯣꯏ, ꯍꯦꯟꯅ ꯐꯖꯍꯟꯅꯕꯀꯣ꯫ ꯑꯗꯨꯗꯤ ꯁꯤꯗ ꯑꯩꯅ ꯀꯣ, 12 ꯂꯩꯖꯔꯦ, ꯄ꯭ꯂꯁ ꯁꯥꯏꯟ ꯍꯦꯛ ꯂꯧꯕꯗ 12ꯇ ꯄ꯭ꯂꯁ ꯁꯨꯝ ꯇꯧꯔ ꯆꯠꯈꯤꯗꯣꯏꯅꯤ, ꯆꯨꯝꯕ꯭ꯔꯥ? ꯑꯗꯨꯗꯤ ꯃꯥꯏꯅꯁꯀꯨꯝꯕ ꯂꯧꯁꯦꯕꯀꯣ, ꯃꯥꯏꯅꯁ 3ꯗꯒꯤ ꯍꯦꯛꯇ ꯍꯧꯔꯁꯤ ꯀꯣ꯫ ꯃꯥꯏꯅꯁ 3, ꯃꯥꯏꯅꯁ 3 ꯑꯣꯏꯔꯒꯗꯤ 3 ꯏꯟꯇꯨ ꯃꯥꯏꯅꯁ 3 ꯀꯣ, ꯑꯗꯨꯒ ꯄ꯭ꯂꯁ 12, ꯍꯥꯏꯕꯗꯤ ꯃꯥꯏꯅꯁ 9 ꯄ꯭ꯂꯁ 12 ꯏꯀ꯭ꯋꯦꯜ ꯇꯨ ꯄ꯭ꯂꯁ 3꯫ ꯑꯗꯨꯗꯤ ꯀꯌꯥ ꯇꯥꯔꯦ? Yꯅ ꯃꯥꯏꯅꯁ 3 ꯂꯧꯕ ꯃꯇꯝꯗ Xꯅ 3 ꯇꯥꯔꯦ ꯀꯣ꯫ ꯑꯗꯨꯗꯤ ꯁꯤꯒꯤ Yꯁꯦ, ꯁꯤꯅ ꯑꯃꯨꯛ ꯃꯥꯏꯅꯁ 2 ꯑꯃꯨꯛ ꯂꯧꯔꯁꯤ ꯌꯦꯡꯉꯨ꯫ ꯃꯥꯏꯅꯁ 2꯫ Yꯅ ꯃꯥꯏꯅꯁ 2 ꯂꯧꯔꯗꯤ Xꯁꯦ ꯏꯀ꯭ꯋꯦꯜ ꯇꯨ ꯀꯣ, ꯃꯥꯏꯅꯁ 6 ꯄ꯭ꯂꯁ 12 ꯇꯥꯕ꯭ꯔꯥ? equal to 6꯫ 2ꯅ ꯃꯥꯏꯅꯁ 2 ꯂꯧꯕ ꯃꯇꯝꯗ 6 ꯇꯥꯔꯦ꯫ ꯑꯗꯨꯒ ꯃꯥꯏꯅꯁ 4, ꯃꯥꯏꯅꯁ 4 ꯂꯧꯔꯗꯤ 3 4 ꯖꯥ ꯃꯥꯏꯅꯁ 2 ꯄ꯭ꯂꯁ 12 equal to 0꯫ Minus 4ꯗ 0꯫ ꯁꯨꯃꯥꯏꯅ ꯇꯥꯔꯅꯤ꯫ ꯌꯥꯏꯀꯣ? ꯑꯗꯨꯗꯤ ꯒ꯭ꯔꯥꯐ ꯌꯦꯛꯁꯤ꯫ ꯒ꯭ꯔꯥꯐꯁꯤ ꯅꯣꯏꯒꯤ ꯒ꯭ꯔꯥꯐ ꯄꯦꯄꯔꯗ ꯌꯦꯛꯀꯗꯧꯕꯅꯦ ꯑꯁꯦꯡꯕꯗꯤ꯫ ꯌꯥꯏꯀꯣ? ꯁꯦ, ꯁꯄꯣꯁ ꯑꯩꯅ ꯁꯤꯅ ꯀꯥꯔꯇꯦꯁꯤꯌꯟ ꯄ꯭ꯂꯦꯟꯅꯦ ꯂꯧꯔꯁꯤ꯫ ꯁꯣꯝꯗꯅ x ꯀꯣ, ꯁꯤꯗꯅ x axis, y, ꯁ꯭ꯋꯥꯏꯗꯅ y axis ꯀꯣ꯫ ꯀꯥꯔꯇꯦꯁꯤꯌꯟ ꯄ꯭ꯂꯦꯟꯒꯤ ꯅꯣꯏ ꯈꯪꯉꯤꯀꯣ? ꯁꯤꯗꯅ ꯃꯥꯏ ꯄ꯭ꯂꯁ ꯄ꯭ꯂꯁ ꯄꯣꯖꯤꯇꯤꯚ ꯑꯣꯏꯒꯅꯤ꯫ ꯁꯤꯒꯤ ꯑꯁꯤ ꯀ꯭ꯋꯥꯗ꯭ꯔꯦꯟꯁꯤꯅ ꯃꯥꯏꯅꯁ ꯄ꯭ꯂꯁ ꯀꯣ, ꯃꯥꯏꯅꯁ ꯄ꯭ꯂꯁ, ꯑꯗꯩ ꯃꯥꯏꯅꯁ ꯃꯥꯏꯅꯁ, ꯁꯤꯗꯅ ꯄ꯭ꯂꯁ ꯃꯥꯏꯅꯁ꯫ ꯁꯤ ꯂꯩꯔꯦ꯫ ꯑꯗꯣ ꯑꯩꯈꯣꯏ ꯁꯤꯗ ꯍꯥꯏꯐꯦꯠ ꯀꯩꯅꯣ ꯌꯦꯡꯁꯤ꯫ 1, 2, 3, 4, 5 ꯁꯨꯃꯥꯏꯅ ꯂꯧꯔꯦ ꯈꯜꯂꯁꯤ꯫ ꯃꯊꯛꯇꯁꯨ 1, 2, 3, 4, 5, 6 ꯐꯥꯎ ꯂꯧꯔꯦ꯫ 1, 2, 3, 4, 5 ꯂꯧꯔꯁꯤ꯫ 1, 2, 3, 4, 5 ꯁꯨꯝ ꯂꯧꯔꯦ꯫ ꯁꯤꯅ ꯃꯥꯒꯤ ꯑꯣꯔꯤꯖꯤꯟꯅꯤ꯫ ꯃꯥꯒꯤ ꯚꯦꯂꯨꯁꯦ xꯁꯨ 0, yꯁꯨ 0 ꯑꯣꯏꯗꯣꯏꯅꯤ ꯀꯣ꯫ ꯏꯀ꯭ꯋꯦꯁꯟ ꯅꯝꯕꯔ 1ꯒꯤꯁꯦ ꯌꯦꯡꯉꯣ꯫ ꯏꯀ꯭ꯋꯦꯁꯟ ꯅꯝꯕꯔ 1ꯒꯤꯁꯦ xꯅ ꯃꯥꯏꯅꯁ 3, ꯃꯥꯏꯅꯁ 3ꯗꯤ ꯁꯣꯝꯗ ꯂꯥꯛꯑꯅꯤ ꯅꯠꯇ꯭ꯔꯥ? 1, 2, 3 ꯁꯤ ꯂꯩꯔꯦ꯫ yꯅ 1, yꯗꯤ ꯄꯣꯖꯤꯇꯤꯚꯅꯤ, ꯃꯊꯛꯇ ꯀꯥꯈꯠꯂꯅꯤ꯫ ꯁꯨꯃꯥꯏꯅ ꯇꯥꯔꯅꯤ ꯀꯣ꯫ ꯃꯊꯪꯗ yꯅ 2, 1, yꯅ 2 ꯑꯣꯏꯔꯀꯥꯟꯗ xꯅ 0꯫ ꯑꯗꯨꯗꯤ ꯁꯤꯒꯤ 2ꯁꯤꯗ ꯇꯥꯔꯅꯤ꯫ ꯃꯊꯪꯗꯅ yꯅ 3 ꯑꯣꯏꯕ ꯃꯇꯝꯗ 3, ꯑꯗꯒꯤ xꯁꯨ 3 ꯀꯥꯈꯠꯂꯒ ꯁꯨꯃꯥꯏꯅ ꯇꯥꯔꯦ꯫ ꯑꯗꯨ ꯂꯧꯔꯒꯦ ꯆꯥꯎꯈꯠꯀꯣ꯫ ꯅꯣꯏ ꯒ꯭ꯔꯥꯐ ꯌꯦꯡꯀꯥꯟꯗ ꯆꯞ ꯆꯥꯅ ꯇꯥꯒꯗꯧꯕ꯫ ꯁꯤꯗꯗꯤ ꯈꯔ ꯋꯥꯔꯦ꯫ ꯑꯗꯣ ꯆꯩ ꯑꯁꯥꯡꯕ ꯑꯃ, ꯁ꯭ꯀꯦꯜ ꯑꯃ ꯁꯦꯝꯒꯦ ꯇꯧꯕꯅꯤ, ꯁꯦꯝꯗ ꯂꯩꯔꯦ꯫ ꯁꯤꯒꯤ ꯄꯣꯏꯟ ꯑꯍꯨꯝꯁꯦ ꯑꯩꯈꯣꯏ ꯀꯩꯗꯧꯔꯅꯤ? ꯖꯣꯏꯟ ꯇꯧꯁꯤꯜꯂꯅꯤ꯫ ꯈꯨꯠꯅ ꯌꯦꯛꯑꯒꯦꯁꯦ꯫ ꯑꯩꯁꯨ ꯌꯥꯝ ꯆꯤꯡꯒꯗꯕ꯫ ꯁꯤꯃ ꯇꯥꯔꯦ ꯀꯣ꯫ ꯑꯗꯨꯒꯤ ꯃꯊꯪ ꯑꯃꯨꯛ ꯃꯥꯏꯅꯁ 3ꯒ ꯑꯦꯛꯁꯅ 3, ꯋꯥꯏꯅ ꯃꯥꯏꯅꯁ 3, ꯆꯨꯝꯕ꯭ꯔꯥ? ꯁꯤ ꯃꯄꯥꯗ ꯁꯨꯃꯥꯏꯅ ꯂꯥꯛꯑꯒ ꯁ꯭ꯋꯥꯏꯗ ꯇꯥꯏ ꯂꯧꯔꯒꯦ ꯀꯣ꯫ ꯊꯪꯅꯅ ꯑꯦꯛꯁꯅ 6 ꯀꯣ, 1, 2, 3, 4, 5, 6 ꯀꯣ, ꯑꯦꯛꯁꯅ 6, ꯋꯥꯏꯅ ꯃꯥꯏꯅꯁ 2, 1, 2 ꯀꯥꯔꯦ ꯁ꯭ꯋꯥꯏꯗ꯫ 1, 2꯫ ꯋꯥ ꯉꯥꯡꯅꯩꯁꯤ ꯀꯩꯅꯣ? ꯃꯊꯪꯗ ꯑꯦꯛꯁꯅ 0 ꯑꯣꯏꯔꯀꯥꯟꯗ ꯋꯥꯏꯅ 4 ꯁ꯭ꯋꯥꯏꯗ ꯇꯥꯔꯦ꯫ 1, 2, 3, 4꯫ ꯋꯥꯏꯅ ꯃꯥꯏꯅꯁ 4꯫ ꯑꯗꯨꯗꯤ ꯍꯥꯏꯔꯤꯕ ꯏꯀ꯭ꯋꯦꯁꯟ ꯀꯪꯅꯗꯗꯤ ꯃꯥꯏ ꯁꯣꯂꯨꯁꯟ ꯂꯩꯒꯗ꯭ꯔꯥ? ꯁꯣꯂꯨꯁꯟ ꯂꯩꯔꯔꯣꯏ ꯀꯣ꯫ ꯑꯗꯨꯗꯤ ꯁꯣꯂꯨꯁꯟ ꯂꯩꯇꯕꯒꯤ ꯀꯩꯅꯣꯁꯦ ꯑꯩꯈꯣꯏ ꯀꯩꯗꯧꯕ? Drawn on Cartesian plane ꯀꯣ, plane getting ꯀꯣ, B and C ꯀꯣ꯫ ꯍꯥꯏꯔꯤꯕ ꯂꯥꯏꯟ ꯑꯅꯤꯁꯦ ꯀꯩꯗꯧꯔꯕ? ꯍꯥꯏꯔꯤꯕ ꯂꯥꯏꯟ ꯑꯅꯤꯁꯦ, they are found a parallel lines. ꯑꯗꯨꯗꯤ ꯁꯣꯂꯨꯁꯟ ꯂꯩꯇ꯭ꯔꯦ꯫ ꯌꯥꯔꯦꯀꯣ? ꯄꯨꯡ ꯀꯌꯥ ꯇꯥꯔꯒꯦ? ꯉꯟꯕꯗꯤ ꯌꯥꯝ ꯉꯜꯂꯤ꯫ ꯑꯗꯨ ꯅꯣꯏ ꯆꯠꯅꯤꯡꯉꯒꯗꯤ ꯌꯥꯔꯦ꯫